ꯊꯥ 16 ꯍꯦꯟꯖꯤꯜꯂꯛꯂꯕ ꯃꯅꯤꯄꯨꯔꯒꯤ ꯏꯔꯥꯡ ꯑꯁꯤꯗ ꯏꯟꯗꯤꯌꯥꯒꯤ ꯑꯥꯔꯃꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤꯅ ꯐꯣꯡꯗꯣꯛꯈꯤꯕ ꯋꯥꯐꯝꯒꯤ ꯃꯥꯌꯣꯛꯇ ꯉꯔꯥꯡ ꯅꯨꯃꯤꯗꯥꯡ ꯇꯝꯄꯥꯛꯀꯤ ꯃꯐꯝ ꯁꯤꯟꯕ ꯊꯨꯡꯅ ꯃꯤꯌꯥꯝꯅ ꯈꯨꯠꯇ ꯃꯩꯔꯥ ꯄꯥꯏꯗꯨꯅ ꯃꯤꯌꯥꯝꯒꯤ ꯑꯣꯏꯕ ꯈꯣꯡꯆꯠ ꯆꯠꯄꯒ ꯂꯣꯏꯅꯅ ꯑꯥꯔꯃꯤ ꯆꯤꯐꯀꯤ ꯃꯥꯌꯣꯛꯇ ꯌꯥꯅꯤꯡꯗꯕ ꯈꯣꯜꯂꯥꯎ ꯀꯌꯥ ꯂꯥꯎꯈ꯭ꯔꯦ꯫ ꯀꯣꯀꯣꯃꯤꯒꯤ ꯃꯤꯠꯌꯦꯡ ꯃꯈꯥꯗ ꯄꯥꯡꯊꯣꯛꯈꯤꯕ ꯃꯩꯔꯥ ꯔꯦꯂꯤ ꯑꯗꯨꯗ ꯁꯔꯨꯛ ꯌꯥꯈꯤꯕ ꯃꯤꯌꯥꯝꯅ ꯖꯦꯅꯔꯦꯜ ꯎꯄꯦꯟꯗ꯭ꯔ ꯗ꯭ꯋꯤꯕꯦꯗꯤꯒꯤ ꯋꯥꯐꯝꯗ ꯌꯥꯅꯤꯡꯗꯕ ꯐꯣꯡꯗꯣꯛꯅꯈꯤ꯫ ꯑꯥꯔꯃꯤ ꯆꯤꯐꯀꯤ ꯃꯥꯌꯣꯛꯇ ꯊꯧꯕꯥꯜ, ꯕꯤꯁꯅꯨꯄꯨꯔ, ꯏꯝꯐꯥꯜ ꯏꯁ, ꯏꯝꯐꯥꯜ ꯋꯦꯁ, ꯀꯛꯆꯤꯡ ꯑꯃꯗꯤ ꯖꯤꯔꯤꯕꯥꯝ ꯌꯥꯎꯅ ꯏꯝꯐꯥꯜ ꯃꯅꯨꯡꯒꯤ ꯂꯝꯂꯣꯡ, ꯋꯥꯡꯈꯩ, ꯑꯌꯥꯡꯄꯜꯂꯤ ꯂꯝꯕꯤ, ꯀꯣꯅꯨꯡ ꯃꯃꯥꯡ, ꯎꯔꯤꯄꯣꯛ, ꯇꯦꯔꯥ ꯁꯌꯥꯡ ꯂꯝꯕꯤ, ꯂꯝꯁꯥꯡꯅꯆꯤꯡꯕ ꯌꯥꯎꯅ ꯇꯣꯉꯥꯟ ꯇꯣꯉꯥꯟꯕ ꯃꯐꯝꯗ ꯂꯨꯞ ꯀꯌꯥ ꯑꯃꯗꯤ ꯃꯩꯔꯥ ꯄꯥꯏꯕꯤ ꯂꯨꯞ, ꯀ꯭ꯂꯕꯁꯤꯡꯅ ꯁꯤꯟꯗꯨꯅ ꯉꯔꯥꯡ ꯅꯨꯃꯤꯗꯥꯡ ꯄꯨꯡ 8 ꯇꯥꯕꯗ ꯃꯁꯤꯡ ꯌꯥꯝꯂꯕ ꯃꯤꯌꯥꯝꯅ ꯃꯩꯔꯥꯒꯤ ꯔꯦꯂꯤ ꯄꯥꯡꯊꯣꯛꯈꯤ꯫ ꯍꯧꯖꯤꯛ ꯊꯣꯛꯂꯤꯕ ꯏꯔꯥꯡ ꯑꯁꯤꯗ ꯃꯇꯝ ꯈꯔꯒꯤ ꯃꯃꯥꯡꯗ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯏꯝꯐꯥꯜ ꯋꯦꯁꯀꯤ ꯀꯧꯇ꯭ꯔꯨꯛ ꯑꯃꯗꯤ ꯀꯗꯥꯡꯕꯟꯗ ꯗ꯭ꯔꯣꯟ ꯁꯤꯖꯤꯟꯅꯗꯨꯅ ꯃꯤꯌꯥꯝ ꯃꯔꯛꯇ ꯕꯣꯝ ꯊꯥꯗꯈꯤ ꯍꯥꯏꯅ ꯃꯅꯤꯄꯨꯔ ꯂꯩꯉꯥꯛꯀꯤ ꯁꯦꯀ꯭ꯌꯨꯔꯤꯇꯤ ꯑꯦꯗꯚꯥꯏꯖꯔ ꯑꯃꯗꯤ DGP ꯑꯅꯤꯅ ꯅꯦꯁꯅꯦꯜ ꯃꯦꯗꯤꯌꯥ ꯌꯥꯎꯅ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯗꯨꯒꯤ ꯑꯣꯟꯅ ꯇꯩꯅꯕꯗ ꯑꯥꯔꯃꯤ ꯆꯤꯐꯅ ꯃꯅꯤꯄꯨꯔꯗ ꯗ꯭ꯔꯣꯟ ꯁꯤꯖꯤꯟꯅꯗꯨꯅ ꯕꯣꯝ ꯊꯥꯗꯈꯤꯕꯒꯤ ꯊꯧꯗꯣꯛ ꯊꯣꯛꯈꯤꯕ ꯂꯩꯇꯦ ꯍꯥꯏꯅ ꯃꯍꯥꯛꯀꯤ ꯋꯥꯐꯝ ꯑꯁꯤꯅ ꯃꯤꯌꯥꯝꯗ ꯑꯉꯛꯄ ꯐꯥꯎꯍꯟꯕꯇ ꯅꯠꯇꯅ ꯆꯃꯝꯅꯕ ꯐꯥꯎꯍꯜꯂꯦ ꯍꯥꯏꯔꯤ꯫ ꯔꯦꯂꯤ ꯑꯗꯨꯗ "Stop India Proxy War Against Meitei", "Stop India Policy of Obliterating Meitei", "Stop Divide and Rule Policy", "Go Back Central Security Force", "We Defend Our Motherland", "General Dwivedi Down Down" ꯍꯥꯏꯕ ꯄ꯭ꯂꯦꯀꯥꯔꯗꯅꯆꯤꯡꯕ ꯄꯥꯏꯕꯒ ꯂꯣꯏꯅꯅ ꯈꯣꯜꯂꯥꯎ ꯀꯌꯥꯁꯨ ꯂꯥꯎꯗꯨꯅ ꯃꯤꯌꯥꯝꯒꯤ ꯈꯣꯡꯆꯠ ꯑꯗꯨ ꯆꯠꯈꯤ꯫ ꯄꯨꯔꯩꯔꯣꯝꯕ ꯂꯩꯀꯥꯏ ꯀꯣꯅꯨꯡ ꯃꯃꯥꯡꯒꯤ ꯃꯩꯔꯥ ꯄꯥꯏꯕꯤꯁꯤꯡꯅꯁꯨ ꯃꯩꯔꯥ ꯈꯣꯡꯆꯠ ꯆꯠꯇꯨꯅ ꯏꯟꯗꯤꯌꯥꯒꯤ ꯑꯥꯔꯃꯤ ꯆꯤꯐ ꯎꯄꯦꯟꯗ꯭ꯔ ꯗ꯭ꯋꯤꯕꯦꯗꯤꯅ ꯐꯣꯡꯗꯣꯛꯈꯤꯕ ꯋꯥꯐꯝ ꯌꯥꯅꯤꯡꯗꯕ ꯐꯣꯡꯗꯣꯛꯈꯤ꯫ ꯃꯩꯔꯥ ꯈꯣꯡꯆꯠ ꯑꯗꯨ ꯀꯣꯅꯨꯡ ꯃꯃꯥꯡꯗꯒꯤ ꯍꯧꯔꯒ ꯆꯦꯛꯀꯣꯟ ꯐꯥꯎꯕ ꯆꯠꯈꯤ꯫ ꯑꯩꯈꯣꯏꯒꯤ ꯂꯩꯕꯥꯛ ꯑꯁꯤꯅ long live! Long live! Long live! ꯑꯩꯈꯣꯏꯅ ꯉꯥꯛꯆꯒꯅꯤ꯫ General Dwivedi! General Dwivedi! Central Forces! Central Forces! ꯂꯩꯀꯥꯏ ꯀꯣꯅꯨꯡ ꯃꯃꯥꯡꯒꯤ ꯃꯩꯔꯥ ꯄꯥꯏꯕꯤꯅ ꯉꯁꯤ ꯔꯦꯂꯤ ꯃꯆꯥ ꯑꯃꯁꯦ ꯌꯥꯎꯖꯔꯤꯕꯁꯦ ꯀꯣꯀꯣꯃꯤꯅ ꯁꯤꯟꯈꯤꯕꯒꯤ ꯃꯇꯨꯡ ꯏꯟꯅ ꯑꯩꯈꯣꯏꯅ ꯁꯄꯣꯔꯠ ꯇꯧꯕ ꯑꯣꯏꯅ ꯔꯦꯂꯤꯁꯦ ꯑꯩꯈꯣꯏ ꯃꯩꯔꯥꯒꯤ ꯃꯆꯥ ꯑꯃ ꯁꯤꯟꯖꯕꯅꯤ꯫ ꯑꯗꯨꯕꯨ ꯌꯥꯅꯤꯡꯗꯕꯁꯤꯗꯤ ꯑꯩꯈꯣꯏꯅ ꯐꯣꯡꯉꯒ ꯆꯠꯇ꯭ꯔꯒꯗꯤ ꯁꯨꯝ ꯅꯝꯁꯤꯟꯕꯗꯤ ꯌꯥꯗꯕꯅꯤꯅ ꯍꯧꯖꯤꯛ ꯍꯧꯖꯤꯛ ꯇꯧꯔꯤꯕꯗ ꯃꯣꯏꯅ ꯄꯤꯔꯛꯏꯕ ꯁ꯭ꯇꯦꯠꯃꯦꯟꯁꯤꯗꯤ ꯑꯩꯈꯣꯏꯅ ꯑꯌꯥꯕ ꯉꯝꯃꯣꯏ꯫ ꯏꯟꯗꯤꯌꯥ ꯁꯔꯀꯥꯔꯅ ꯑꯩꯈꯣꯏꯒꯤ ꯃꯅꯤꯄꯨꯔꯒꯤ ꯃꯩꯇꯩ, ꯃꯔꯨꯑꯣꯏꯅ ꯑꯩꯈꯣꯏ ꯃꯩꯇꯩꯁꯤꯡꯒꯤ ꯃꯥꯌꯣꯛꯇ ꯑꯩꯈꯣꯏ ꯂꯥꯂꯣꯡ ꯑꯃ ꯁꯤꯜꯂꯒ ꯑꯩꯈꯣꯏꯒꯤ ꯃꯩꯇꯩꯁꯤꯡꯁꯦ ꯇꯨꯝꯅꯕ ꯃꯅꯤꯄꯨꯔꯗꯒꯤ ꯍꯥꯠꯈꯤꯅꯕꯒꯤ, ꯃꯅꯤꯄꯨꯔꯗꯒꯤ ꯃꯥꯡꯈꯤꯅꯕꯒꯤ ꯁꯤꯒꯨꯝꯕ ꯂꯥꯂꯣꯡ ꯑꯁꯤ ꯑꯩꯈꯣꯏ ꯇꯁꯦꯡꯅ ꯌꯥꯅꯤꯡꯗꯦ ꯍꯥꯏꯕꯒꯤ ꯑꯩꯈꯣꯏꯒꯤ ꯃꯤꯌꯥꯝꯒꯤ ꯈꯣꯜꯂꯥꯎ ꯑꯗꯨ ꯉꯁꯤ ꯄꯨꯔꯒ ꯑꯩꯈꯣꯏꯒꯤ ꯔꯦꯂꯤꯁꯦ ꯑꯩꯈꯣꯏꯅ ꯉꯁꯤ ꯁꯤꯟꯖꯕꯅꯤ꯫